ꯃꯅꯤꯄꯨꯔ ꯁꯔꯀꯜ ꯅ꯭ꯌꯨꯁꯀꯤ ꯃꯥꯏꯀꯩꯗꯒꯤ ꯄꯥꯎ ꯑꯞꯗꯦꯠ ꯄꯤꯖꯔꯤ꯫ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯍꯥꯏꯈ꯭ꯔꯦ, US ꯐꯥꯔꯝꯁꯤꯡꯅ ꯆꯥꯏꯅꯥꯗ ꯌꯨꯅꯤꯠ ꯁꯦꯝꯒꯠꯄ ꯑꯃꯁꯨꯡ ꯏꯟꯗꯤꯌꯥꯒꯤ ꯁꯤꯟꯃꯤꯁꯤꯡ ꯅꯦꯛꯄ ꯌꯥꯔꯔꯣꯏ꯫ US president Donald ꯇ꯭ꯔꯝꯞꯅ ꯑꯃꯦꯔꯤꯀꯥꯟ ꯇꯦꯛꯅꯣꯂꯣꯖꯤꯁ ꯀꯝꯄꯅꯤꯁꯤꯡꯅ ꯆꯥꯏꯅꯥꯗ ꯌꯨꯅꯤꯠꯁꯤꯡ ꯁꯦꯝꯒꯠꯄ ꯑꯃꯁꯨꯡ ꯄꯣꯠꯊꯣꯛꯁꯤꯡ ꯄꯨꯊꯣꯛꯅꯕꯒꯤ ꯏꯟꯗꯤꯌꯥꯗꯒꯤ ꯁꯤꯟꯃꯤꯁꯤꯡ ꯅꯦꯛꯄ ꯌꯥꯔꯔꯣꯏ ꯍꯥꯏꯅ ꯑꯀꯟꯕ ꯋꯥꯐꯝ ꯊꯝꯈ꯭ꯔꯦ꯫ ꯑꯃꯦꯔꯤꯀꯥꯒꯤ ꯇꯦꯛꯅꯣꯂꯣꯖꯤꯁ ꯀꯝꯄꯅꯤꯁꯤꯡꯅ ꯃꯈꯣꯏꯒꯤ ꯌꯨꯅꯤꯠꯁꯤꯡ ꯃꯤꯔꯝꯗ ꯊꯝꯗꯅꯕ ꯑꯀꯟꯕ ꯋꯥꯐꯝ ꯊꯝꯕꯒ ꯂꯣꯏꯅꯅ ꯃꯍꯥꯛꯀꯤ ꯂꯨꯆꯤꯡ ꯃꯈꯥꯗ ꯑꯁꯤꯒꯨꯝꯕ ꯊꯧꯑꯣꯡꯁꯤꯡ ꯃꯈꯥ ꯇꯥꯅ ꯆꯠꯊꯕ ꯌꯥꯔꯔꯣꯏ ꯍꯥꯏꯅꯁꯨ ꯆꯦꯛꯁꯤꯟꯋꯥ ꯊꯝꯈ꯭ꯔꯦ꯫ ꯋꯥꯁꯤꯡꯇꯟ DCꯗ ꯄꯥꯡꯊꯣꯛꯄ AI ꯁꯃꯤꯠꯇ ꯋꯥ ꯉꯥꯡꯂꯗꯨꯅ ꯗꯣꯅꯥꯜꯗ ꯇ꯭ꯔꯝꯞꯅ ꯍꯥꯏ, ꯑꯃꯦꯔꯤꯀꯥꯒꯤ ꯐꯥꯔꯝꯁꯤꯡꯅ ꯃꯤꯔꯝꯗ ꯃꯈꯣꯏꯒꯤ ꯌꯨꯅꯤꯠꯁꯤꯡ ꯍꯥꯡꯗꯣꯛꯄ ꯑꯃꯁꯨꯡ ꯄꯣꯠꯊꯣꯛ ꯄꯨꯊꯣꯛꯄꯗ ꯏꯟꯗꯤꯌꯥꯒꯤ ꯁꯤꯟꯃꯤꯁꯤꯡ ꯁꯤꯖꯤꯟꯅꯕꯅ ꯑꯃꯦꯔꯤꯀꯥꯒꯤ ꯃꯆꯥꯁꯤꯡꯕꯨ ꯃꯤꯔꯥꯏꯕꯒꯤ ꯊꯧꯑꯣꯡ ꯑꯃ ꯆꯠꯊꯔꯛꯂꯤ ꯍꯥꯏꯔꯤ꯫ ꯃꯇꯝ ꯁꯥꯡꯅꯗꯒꯤ ꯑꯃꯦꯔꯤꯀꯥꯒꯤ ꯇꯦꯛꯅꯣꯂꯣꯖꯤ ꯏꯟꯗꯁꯇ꯭ꯔꯤꯁꯤꯡꯅ ꯔꯦꯗꯤꯀꯦꯜ ꯒ꯭ꯂꯣꯕꯦꯂꯤꯖꯝ ꯆꯠꯊꯗꯨꯅ ꯂꯥꯛꯄꯒ ꯂꯣꯏꯅꯅ ꯃꯁꯤꯡ ꯌꯥꯝꯂꯕ ꯑꯃꯦꯔꯤꯀꯥꯒꯤ ꯃꯤꯑꯣꯏ ꯃꯤꯂꯤꯌꯟ ꯀꯌꯥꯕꯨ ꯃꯄꯨꯛꯅꯤꯡ ꯄꯦꯜꯍꯟꯗꯕꯇ ꯅꯠꯇꯅ ꯃꯈꯣꯏꯕꯨ ꯃꯤꯔꯥꯏꯕꯤꯔꯦ ꯍꯥꯏꯅ ꯄ꯭ꯔꯁꯤꯗꯦꯟꯠ ꯇ꯭ꯔꯝꯞꯅ ꯐꯣꯡꯗꯣꯛꯈꯤ꯫ ꯃꯤꯔꯝꯗ ꯑꯃꯦꯔꯤꯀꯥꯒꯤ ꯀꯝꯄꯅꯤꯁꯤꯡꯅ ꯃꯈꯣꯏꯒꯤ ꯌꯨꯅꯤꯠꯁꯤꯡ ꯍꯥꯡꯗꯣꯛꯄ ꯑꯃꯁꯨꯡ ꯑꯃꯦꯔꯤꯀꯥꯗ ꯂꯩꯔꯤꯕ ꯀꯝꯄꯅꯤꯁꯤꯡꯗ ꯏꯟꯗꯤꯌꯥ ꯃꯆꯥꯁꯤꯡ ꯃꯊꯧ ꯇꯧꯍꯟꯕ ꯑꯁꯤꯅ ꯑꯃꯦꯔꯤꯀꯥꯒꯤ ꯅꯤꯡꯇꯝꯕꯁꯤꯡꯗ ꯈꯨꯗꯣꯡꯆꯥꯗꯕ ꯂꯧꯔꯦ ꯍꯥꯏꯅꯁꯨ USꯀꯤ ꯑꯆꯧꯕ ꯇꯦꯛꯅꯣꯂꯣꯖꯤꯁ ꯀꯝꯄꯅꯤꯁꯤꯡꯗ ꯃꯔꯥꯜ ꯁꯤꯈꯤ꯫ ꯄ꯭ꯔꯁꯤꯗꯦꯟꯠ ꯇ꯭ꯔꯝꯞꯅ ꯑꯥꯔꯇꯤꯐꯤꯁꯤꯌꯦꯜ ꯏꯟꯇꯦꯂꯤꯖꯦꯟꯁꯇ ꯂꯩꯕꯥꯛ ꯑꯁꯤꯅ ꯃꯥꯡꯖꯤꯜ ꯊꯥꯅꯕ ꯋꯥꯐꯝ ꯊꯝꯈꯤꯕꯒ ꯂꯣꯏꯅꯅ ꯑꯃꯦꯔꯤꯀꯥ ꯐꯥꯔꯁ ꯍꯥꯏꯕ ꯋꯥꯈꯜꯂꯣꯟ ꯑꯗꯨ ꯉꯥꯛꯅ ꯆꯠꯀꯗꯕꯅꯤ ꯍꯥꯏꯔꯤ꯫ ꯒꯥꯖꯥꯗ ꯁꯤꯁꯐꯥꯌꯔ ꯊꯝꯅꯕ ꯏꯟꯗꯤꯌꯥꯅ ꯇꯛꯁꯤꯟꯈ꯭ꯔꯦ꯫ ꯃꯤꯌꯥꯝꯅ ꯒꯥꯖꯥꯗ ꯁꯤꯁꯐꯥꯌꯔ ꯊꯝꯅꯕ ꯈꯣꯡꯖꯪ ꯆꯪꯁꯤꯟꯈ꯭ꯔꯦ꯫ ꯒꯥꯖꯥꯗ ꯍ꯭ꯌꯨꯃꯦꯅꯤꯇꯦꯔꯤꯌꯟ ꯀ꯭ꯔꯥꯏꯁꯤꯁ ꯊꯣꯛꯂꯦ ꯍꯥꯏꯅ ꯃꯤꯌꯥꯝꯅ ꯈꯣꯟꯖꯦꯜ ꯊꯣꯛꯅ ꯂꯥꯎꯅꯔꯤꯉꯩ ꯆꯩꯔꯛ ꯑꯁꯤꯗ ꯏꯟꯗꯤꯌꯥꯅꯁꯨ ꯒꯥꯖꯥꯗ ꯈꯨꯗꯛꯇꯒꯤ ꯁꯤꯁꯐꯥꯌꯔ ꯊꯝꯗꯨꯅ ꯏꯪ ꯇꯞꯄ ꯄꯨꯔꯛꯅꯕ ꯊꯧꯔꯥꯡ ꯄꯥꯏꯈꯠꯀꯗꯕꯅꯤ ꯍꯥꯏꯅ ꯇꯛꯁꯤꯟꯈ꯭ꯔꯦ꯫ ꯃꯤꯁꯤ ꯃꯤꯅꯥ ꯀꯌꯥ ꯅꯪꯂꯤꯕ ꯃꯐꯝ ꯑꯁꯤꯗ ꯃꯇꯝ ꯈꯔꯒꯤ ꯑꯣꯏꯅ ꯈꯨꯠ ꯊꯣꯛꯅꯕ ꯂꯦꯞꯄꯅ ꯃꯈꯜ ꯑꯃꯠꯇꯒꯤ ꯋꯥꯔꯣꯏꯁꯤꯟ ꯄꯨꯔꯛꯄ ꯉꯝꯂꯣꯏ ꯍꯥꯏꯅ UN security ꯀꯥꯎꯟꯁꯤꯜꯒꯤ ꯃꯤꯐꯝꯗ UNꯗ ꯏꯟꯗꯤꯌꯥꯒꯤ ꯄꯔꯃꯥꯅꯦꯟꯠ ꯔꯤꯄ꯭ꯔꯖꯦꯟꯇꯦꯇꯤꯚ ꯑꯃ ꯑꯣꯏꯔꯤꯕ ꯑꯦꯝꯕꯥꯁꯦꯗꯔ ꯄꯔꯕꯥꯊꯦꯅꯤ ꯍꯔꯤꯁꯅ ꯐꯣꯡꯗꯣꯛꯈ꯭ꯔꯦ꯫ ꯄꯥꯀꯤꯁꯇꯥꯟꯅ ꯄ꯭ꯔꯁꯤꯗꯦꯟꯁꯤ ꯑꯣꯏꯗꯨꯅ ꯄꯥꯡꯊꯣꯛꯈꯤꯕ UN security ꯀꯥꯎꯟꯁꯤꯜꯒꯤ ꯑꯣꯄꯟ ꯗꯤꯕꯦꯠ ꯑꯃꯗ ꯋꯥ ꯉꯥꯡꯂꯗꯨꯅ UNꯗ ꯏꯟꯗꯤꯌꯥꯒꯤ ꯃꯤꯍꯨꯠ ꯑꯣꯏꯔꯤꯕ ꯍꯔꯤꯁꯅ ꯍꯃꯥꯁ ꯑꯃꯁꯨꯡ ꯏꯖꯔꯦꯜꯒꯤ ꯃꯔꯛꯇ ꯊꯣꯛꯂꯤꯕ ꯂꯥꯟ ꯑꯁꯤꯅ ꯒꯥꯖꯥꯗ ꯂꯩꯔꯤꯕ ꯃꯤꯌꯥꯝꯒꯤ ꯄꯨꯟꯁꯤꯗ ꯑꯆꯧꯕ ꯁꯤꯡꯅꯕ ꯑꯃ ꯑꯣꯏꯕꯒ ꯂꯣꯏꯅꯅ ꯃꯐꯝ ꯑꯗꯨꯗ ꯂꯩꯔꯤꯕ ꯃꯤꯌꯥꯝꯅ ꯆꯥꯕ ꯐꯪꯗꯕꯒꯤ ꯑꯋꯥꯕ ꯆꯥꯎꯅ ꯃꯥꯌꯣꯛꯅꯔꯦ꯫ ꯃꯐꯝ ꯑꯗꯨꯗ ꯊꯥꯎꯒꯤ ꯑꯋꯥꯠꯄ ꯃꯥꯌꯣꯛꯅꯕ ꯑꯃꯁꯨꯡ ꯍꯤꯗꯥꯛ ꯂꯥꯡꯊꯛꯀꯤ ꯑꯋꯥꯕꯁꯤꯡ ꯄꯥꯛ ꯁꯟꯅ ꯃꯥꯌꯣꯛꯅꯕꯗ ꯅꯠꯇꯅ ꯃꯐꯝ ꯑꯗꯨꯒꯤ ꯑꯉꯥꯡꯁꯤꯡ ꯃꯍꯩ ꯃꯁꯤꯡ ꯇꯝꯕꯒꯤ ꯈꯨꯗꯣꯡꯆꯥꯕ ꯑꯃꯠꯇ ꯐꯪꯗ꯭ꯔꯦ ꯍꯥꯏꯔꯤ꯫ ꯄꯥꯂꯦꯁꯇꯥꯏꯟꯗ ꯂꯩꯔꯤꯕ ꯃꯤꯌꯥꯝꯒꯤ ꯃꯇꯥꯡꯗ ꯑꯃꯗꯤ ꯃꯤꯗꯜ ꯏꯁꯇ ꯂꯩꯔꯤꯕ ꯊꯧꯗꯣꯛ ꯋꯥꯊꯣꯛꯁꯤꯡꯒ ꯃꯔꯤ ꯂꯩꯅꯅ UN security ꯀꯥꯎꯟꯁꯤꯜꯒꯤ ꯃꯤꯐꯝ ꯑꯃꯗ ꯗꯤꯕꯦꯠ ꯇꯧꯅꯈꯤꯕꯗ ꯍꯔꯤꯁꯅ ꯃꯐꯝ ꯑꯗꯨꯗ ꯂꯩꯔꯤꯕ ꯃꯤꯌꯥꯝꯕꯨ ꯃꯇꯦꯡ ꯄꯥꯡꯅꯕꯒꯤꯗꯃꯛꯇ ꯃꯤꯑꯣꯏꯕꯒꯤ ꯃꯤꯅꯨꯡꯁꯤꯒꯤ ꯃꯇꯦꯡ ꯌꯥꯝꯅꯃꯛ ꯃꯊꯧ ꯇꯥꯔꯤ꯫ ꯏꯪ ꯇꯞꯄꯗꯒꯤ ꯍꯦꯟꯅ ꯑꯇꯣꯞꯄ ꯄꯥꯝꯕꯩ ꯂꯩꯇꯕꯒ ꯂꯣꯏꯅꯅ ꯃꯐꯝ ꯑꯗꯨꯗ ꯁꯤꯖꯐꯥꯌꯔ ꯊꯝꯗꯨꯅ ꯐꯥꯖꯤꯟꯗꯨꯅ ꯊꯝꯂꯤꯕ ꯂꯥꯟꯐꯥꯁꯤꯡ ꯁꯨꯡꯁꯣꯏ ꯁꯣꯏꯗꯅ ꯊꯥꯗꯣꯛꯀꯗꯕꯅꯤ ꯍꯥꯏꯅꯁꯨ ꯂꯨꯆꯤꯡꯕ ꯑꯁꯤꯅ ꯄꯟꯈꯤ꯫ ꯋꯥꯔꯤ ꯋꯥꯇꯥꯏ ꯁꯥꯟꯅꯕ ꯑꯃꯁꯨꯡ ꯗꯤꯄ꯭ꯂꯣꯃꯦꯁꯤꯅ ꯋꯥꯔꯣꯏꯁꯤꯟ ꯄꯨꯔꯛꯄꯗ ꯑꯆꯧꯕ ꯃꯇꯦꯡ ꯑꯃ ꯑꯣꯏꯒꯅꯤ ꯍꯥꯏꯅꯁꯨ ꯍꯔꯤꯁꯅ ꯐꯣꯡꯗꯣꯛꯈꯤ꯫ ꯒꯖꯥꯗ ꯊꯣꯛꯂꯤꯕ ꯊꯧꯗꯣꯛ ꯋꯥꯊꯣꯛꯁꯤꯡ ꯑꯁꯤꯅ ꯄꯦꯟꯗ꯭ꯔꯕ ꯃꯤꯌꯥꯝꯅ ꯄꯦꯂꯦꯁꯇꯥꯏꯟꯁꯤꯡꯕꯨ ꯁꯧꯒꯠꯇꯨꯅ USꯀꯤ ꯂꯝꯕꯤꯁꯤꯡꯗ ꯈꯨꯗꯛꯇ ꯁꯤꯖꯐꯥꯌꯔ ꯊꯝꯅꯅꯕ ꯈꯣꯡꯖꯪ ꯆꯪꯁꯤꯟꯗꯨꯅ ꯈꯣꯜꯂꯥꯎ ꯀꯌꯥ ꯂꯥꯎꯈ꯭ꯔꯦ ꯍꯥꯏꯔꯤ꯫